ꯃꯤꯈꯜ ꯅꯛꯁꯤꯜꯂꯛꯄꯒ ꯂꯣꯏꯅꯅ ꯈꯠꯅ ꯆꯩꯅꯕꯒꯤ ꯊꯧꯗꯣꯛꯇ ꯃꯤꯑꯣꯏ ꯇꯔꯨꯛ ꯁꯣꯛꯇꯨꯅ ꯍꯣꯁꯄꯤꯇꯥꯜꯗ ꯂꯥꯏꯀꯠꯅꯈ꯭ꯔꯦ꯫ ꯃꯊꯪ ꯆꯍꯤꯒꯤ ꯑꯉꯟꯕ ꯁꯔꯨꯛꯇ ꯄꯥꯡꯊꯣꯛꯀꯗꯧꯔꯤꯕ 12ꯁꯨꯕ ꯃꯅꯤꯄꯨꯔ ꯑꯦꯁꯦꯝꯕ꯭ꯂꯤ ꯏꯂꯦꯛꯁꯟꯒꯤ ꯏꯔꯥꯡ ꯀꯟꯈꯠꯂꯛꯄ ꯂꯦꯞꯄ ꯂꯩꯇꯅ ꯍꯦꯟꯒꯠꯂꯛꯂꯤ꯫ ꯃꯥꯒꯤ ꯃꯥꯒꯤ ꯀꯦꯟꯗ꯭ꯔꯁꯤꯡꯗ ꯃꯤꯈꯜꯒꯤ ꯚꯣꯠ ꯈꯣꯝꯕꯒ ꯃꯔꯤ ꯂꯩꯅꯅ ꯀꯦꯃꯦꯔꯥ ꯃꯤꯇꯤꯡꯅꯆꯤꯡꯕ ꯇꯧꯕꯒꯤ ꯆꯥꯡꯁꯨ ꯋꯥꯡꯈꯠꯂꯛꯂꯤ꯫ ꯉꯁꯤ ꯃꯤꯈꯜꯒ ꯃꯔꯤ ꯂꯩꯅꯅ ꯑꯟꯗ꯭ꯔꯣ ꯀꯦꯟꯗ꯭ꯔꯒꯤ ꯃꯅꯨꯡ ꯆꯟꯕ ꯌꯥꯏꯔꯤꯄꯣꯛ ꯌꯥꯝꯕꯦꯝꯗ ꯃꯤꯌꯥꯝꯒꯤ ꯑꯣꯏꯕ ꯃꯤꯐꯝ ꯄꯥꯡꯊꯣꯛꯅꯕ ꯍꯣꯠꯅꯕꯗ ꯈꯠꯅ ꯆꯩꯅꯕꯒꯤ ꯊꯧꯗꯣꯛ ꯊꯣꯛꯈꯤꯕꯒ ꯂꯣꯏꯅꯅ ꯅꯣꯡꯃꯩ ꯐꯥꯎꯕ ꯀꯥꯞꯅꯔꯛꯄꯗꯒꯤ ꯅꯨꯄꯤ ꯑꯃ ꯌꯥꯎꯅ ꯃꯤꯑꯣꯏ ꯇꯔꯨꯛ ꯑꯁꯣꯛ ꯑꯄꯟ ꯅꯪꯈ꯭ꯔꯦ ꯍꯥꯏꯔꯤ꯫ ꯊꯧꯗꯣꯛ ꯑꯁꯤ ꯉꯁꯤ ꯑꯌꯨꯛ ꯄꯨꯡ 11ꯔꯣꯝ ꯇꯥꯕ ꯃꯇꯝꯗ ꯌꯥꯏꯔꯤꯄꯣꯛ ꯌꯥꯝꯕꯦꯝꯗ ꯊꯣꯛꯈꯤꯕꯅꯤ꯫ ꯄ꯭ꯔꯦꯁꯅ ꯐꯪꯕ ꯄꯥꯎ ꯑꯃꯒꯤ ꯃꯇꯨꯡ ꯏꯟꯅ, ꯑꯟꯗ꯭ꯔꯣ ꯀꯦꯟꯗ꯭ꯔꯗ BJPꯒꯤ ꯃꯤꯔꯦꯞ ꯑꯣꯏꯅꯕ ꯊꯧꯔꯥꯡ ꯇꯧꯔꯤꯕ ꯂꯧꯔꯦꯟꯕꯝ ꯁꯟꯖꯌꯒꯤ ꯃꯤꯐꯝ ꯑꯃ ꯄꯥꯡꯊꯣꯛꯈꯤ ꯍꯥꯏꯔꯤ꯫ ꯃꯤꯐꯝ ꯄꯥꯡꯊꯣꯛꯐꯝ ꯑꯗꯨꯗꯒꯤ ꯏꯔꯥꯞ ꯂꯥꯞꯇꯅ ꯂꯩꯕ ꯃꯐꯝ ꯑꯃꯗ ꯍꯥꯟꯅꯒꯤ MLA Th ꯁ꯭ꯌꯥꯝꯀꯨꯃꯥꯔꯒꯤꯁꯨ ꯃꯤꯐꯝ ꯄꯥꯡꯊꯣꯛꯅꯕ ꯊꯧꯔꯥꯡ ꯇꯧꯔꯛꯈꯤ꯫ ꯃꯃꯥꯡꯗ ꯃꯐꯝ ꯑꯗꯨꯒꯤ ꯈꯨꯟꯖꯥꯁꯤꯡꯅ ꯂꯦꯞꯅꯈꯤꯕ ꯃꯇꯨꯡ ꯏꯟꯅ, Th ꯁ꯭ꯌꯥꯝꯀꯨꯃꯥꯔ ꯆꯪꯕꯗ ꯑꯊꯤꯡꯕ ꯊꯝꯈꯤꯕꯅ ꯃꯤꯐꯝ ꯄꯥꯡꯊꯣꯛꯄ ꯌꯥꯔꯣꯏ ꯍꯥꯏꯅ ꯑꯊꯤꯡꯕ ꯄꯤꯔꯨꯕꯗꯒꯤ ꯁ꯭ꯌꯥꯝꯀꯨꯃꯥꯔꯕꯨ ꯁꯧꯒꯠꯄ ꯁꯔꯨꯡꯕꯝ ꯕꯤꯃꯣꯜ ꯑꯃꯗꯤ ꯃꯍꯥꯛꯀꯤ ꯀꯥꯡꯕꯨꯒꯤ ꯃꯥꯏꯀꯩꯗꯒꯤ ꯅꯣꯡꯃꯩ ꯀꯥꯞꯊꯣꯔꯛꯄ ꯌꯥꯎꯅ ꯈꯠꯅ ꯆꯩꯅꯕꯒꯤ ꯊꯧꯗꯣꯛ ꯑꯗꯨ ꯊꯣꯛꯈꯤꯕꯅꯤ꯫ ꯑꯁꯣꯛꯄꯁꯤꯡ ꯍꯣꯁꯄꯤꯇꯥꯜꯗ ꯄꯨꯈꯠꯇꯨꯅ ꯂꯥꯏꯀꯠꯅꯈ꯭ꯔꯦ꯫ ꯃꯐꯝꯗꯨꯗ ꯄꯥꯝꯗꯕ ꯊꯧꯗꯣꯛ ꯃꯈꯥ ꯇꯥꯅ ꯊꯣꯛꯇꯅꯕ ꯏꯝꯐꯥꯜ ꯏꯁ ꯄꯨꯂꯤꯁꯀꯤ ꯑꯍꯦꯟꯕ ꯐꯣꯔꯁ ꯆꯪꯁꯤꯟꯗꯨꯅ ꯉꯥꯛ ꯁꯦꯟꯕꯒꯤ ꯊꯕꯛ ꯀꯟꯈꯠꯈ꯭ꯔꯦ꯫ ꯑꯇꯣꯞꯄ ꯄꯥꯎ ꯑꯃꯅ, ꯁꯥꯁꯤꯟꯅꯕ ꯑꯥꯙꯥꯔ ꯀꯥꯔꯗ ꯄꯥꯏꯕ ꯃꯤꯑꯣꯏ ꯑꯅꯤ ꯐꯥꯔꯦ꯫ ꯃ꯭ꯌꯥꯟꯃꯥꯔꯒꯤ ꯇꯃꯨ ꯇꯥꯎꯟꯒꯤ ꯃꯅꯨꯡ ꯆꯟꯅ ꯈꯥꯝꯄꯥꯠ ꯚꯤꯂꯦꯖꯇꯒꯤ ꯃꯇꯩ ꯃꯅꯥꯎ ꯑꯅꯤ ꯁꯥꯁꯤꯟꯅꯕ ꯏꯟꯗꯤꯌꯥꯒꯤ ꯑꯥꯙꯥꯔ ꯀꯥꯔꯗ ꯑꯃꯃꯝ ꯄꯥꯏꯔꯒ ꯃꯣꯔꯦꯗꯒꯤ ꯏꯀꯣ ꯚꯦꯟ ꯑꯃꯗ ꯆꯨꯔꯥꯆꯥꯟꯄꯨꯔ ꯇꯥꯟꯅ ꯆꯠꯅꯕ ꯍꯣꯠꯅꯕꯗ ꯃꯣꯔꯦ ꯀꯣꯟꯗꯣꯡ ꯂꯥꯏꯔꯦꯝꯕꯤ ꯄꯨꯂꯤꯁ ꯆꯦꯛ ꯄꯣꯁꯇ ꯃꯣꯔꯦ ꯄꯨꯂꯤꯁꯀꯤ ꯀꯥꯡꯕꯨꯅ ꯉꯁꯤ ꯐꯥꯔꯦ ꯍꯥꯏꯔꯤ꯫ ꯐꯥꯔꯕ ꯃ꯭ꯌꯥꯟꯃꯥꯔꯒꯤ ꯃꯇꯩ ꯃꯅꯥꯎ ꯑꯁꯤꯒꯤ ꯑꯁꯦꯡꯕ ꯃꯃꯤꯡ ꯕꯨꯃꯪ ꯅꯨꯋꯥꯝ ꯂꯤꯌꯥꯟꯆꯤꯡ, ꯆꯍꯤ 32, ꯑꯃꯗꯤ ꯃꯍꯥꯛꯀꯤ ꯅꯨꯄꯤ ꯊꯥꯡꯂꯤꯌꯥꯟ ꯀꯥꯞ, ꯆꯍꯤ 35꯫ ꯃꯈꯣꯏ ꯑꯅꯤꯅ ꯕꯣꯏꯅꯨ ꯑꯃꯗꯤ ꯀꯥꯄꯨ ꯍꯥꯏꯅ ꯃꯃꯤꯡ ꯑꯣꯟꯊꯣꯛꯇꯨꯅ ꯃꯅꯤꯄꯨꯔꯒꯤ ꯆꯨꯔꯥꯆꯥꯟꯄꯨꯔ ꯁꯕ ꯗꯤꯕꯤꯖꯟꯒꯤ ꯃꯅꯨꯡꯗ ꯂꯩ ꯍꯥꯏꯅ ꯁꯥꯁꯤꯟꯅꯕ ꯑꯥꯙꯥꯔ ꯀꯥꯔꯗ ꯑꯃꯃꯝ ꯄꯥꯏꯔꯒ ꯆꯨꯔꯥꯆꯥꯟꯄꯨꯔ ꯆꯠꯅꯕ ꯍꯣꯠꯅꯔꯝꯕꯅꯤ ꯍꯥꯏꯔꯤ꯫ ꯑꯇꯣꯞꯄ ꯄꯥꯎ ꯑꯃꯅ, ꯃꯤꯇꯣꯞ ꯃꯤꯌꯥꯟꯆꯥ ꯚꯣꯇꯔ ꯂꯤꯁꯇ ꯍꯥꯞꯆꯤꯟꯕ ꯌꯥꯔꯣꯏ꯫ ꯂꯥꯛꯀꯗꯧꯔꯤꯕ ꯏꯂꯦꯛꯁꯟ ꯃꯌꯥ ꯅꯛꯁꯤꯜꯂꯛꯄꯁꯤꯗ ꯏꯔꯝꯗꯝ ꯀꯪꯂꯩꯄꯥꯛ ꯃꯅꯤꯄꯨꯔꯒꯤ ꯃꯔꯨꯑꯣꯏꯅ ꯀꯦꯟꯗ꯭ꯔ ꯈꯔꯗ ꯏꯟꯅꯔ ꯂꯥꯏꯟ ꯄꯥꯔꯃꯤꯠꯀꯤ ꯆꯠꯅ ꯀꯥꯡꯂꯣꯟ ꯊꯧꯑꯣꯏꯗꯅ ꯃꯤꯇꯣꯞ ꯃꯤꯌꯥꯟꯆꯥ ꯀꯌꯥ ꯚꯣꯇꯔ ꯂꯤꯁꯇ ꯍꯥꯞꯆꯤꯟꯗꯨꯅ ꯚꯣꯇꯔ ꯃꯁꯤꯡ ꯌꯥꯝꯅꯕ ꯀꯦꯟꯗꯤꯗꯦꯠꯁꯤꯡꯅ ꯍꯣꯠꯅꯩ ꯍꯥꯏꯕꯁꯤ ꯃꯃꯥꯡ ꯊꯛꯇ ꯊꯣꯛꯈꯤꯕ ꯊꯧꯗꯣꯛꯁꯤꯡꯅ ꯂꯦꯡꯗ꯭ꯔꯕ ꯈꯨꯗꯝꯅꯤ꯫ ꯍꯧꯖꯤꯛꯁꯨ ꯂꯥꯛꯀꯗꯧꯔꯤꯕ ꯃꯅꯤꯄꯨꯔꯒꯤ ꯖꯦꯅꯔꯦꯜ ꯑꯦꯁꯦꯝꯕ꯭ꯂꯤ ꯏꯂꯦꯛꯁꯟꯒꯤꯗꯃꯛ ꯐꯤ ꯇꯥꯈꯠꯅꯔꯤꯕ ꯊꯧꯔꯥꯡꯁꯤꯡꯒꯤ ꯃꯅꯨꯡꯗ ꯃꯤꯇꯣꯞ ꯃꯤꯌꯥꯟꯆꯥꯁꯤꯡꯕꯨ ꯏꯂꯦꯛꯇꯣꯔꯦꯜ ꯔꯣꯜꯗ ꯍꯥꯞꯆꯤꯟꯕ ꯍꯥꯏꯕꯁꯤ ꯏꯔꯩꯕꯥꯛ ꯏꯔꯝꯗꯝꯒꯤ ꯌꯦꯜꯍꯧ ꯐꯨꯔꯨꯞ ꯀꯟꯅꯤꯡꯗꯕ, ꯈꯨꯔꯛꯀꯤ ꯏꯅ ꯂꯥꯏ ꯁꯥꯕ, ꯃꯔꯩꯕꯥꯛ ꯃꯔꯝꯗꯝ ꯌꯣꯟꯊꯣꯛꯄ, ꯃꯁꯥꯒꯤꯗ ꯀꯥꯟꯅꯕ ꯊꯤꯕ ꯃꯤꯑꯣꯏꯁꯤꯡꯅꯤ ꯍꯥꯏꯅ Joint Committee on Inner Line Permit System, JCILPSꯀꯤ ꯀꯣ-ꯀꯟꯚꯦꯅꯔꯅ ꯈꯨꯌꯦꯛ ꯄꯤꯗꯨꯅ ꯊꯥꯗꯣꯔꯛꯄ ꯆꯦꯔꯣꯜ ꯑꯁꯤꯅ ꯐꯣꯡꯗꯣꯔꯛꯂꯤ꯫ ꯆꯦꯔꯣꯜ ꯑꯁꯤꯗ ꯃꯁꯤ ꯑꯩꯈꯣꯏ ꯃꯤꯌꯥꯝꯅ ꯃꯤꯠ ꯅꯥ ꯁꯤꯡꯅ ꯌꯦꯡꯁꯤꯟꯕ ꯃꯊꯧ ꯇꯥꯏ꯫ ꯏꯟꯗꯤꯌꯥꯟ ꯀꯟꯁꯇꯤꯇ꯭ꯌꯨꯁꯟꯅ ꯌꯥꯕꯅꯤ ꯈꯟꯗꯨꯅ ꯀꯦꯟꯗꯤꯗꯦꯠꯁꯤꯡꯅ ꯃꯤꯌꯥꯟ ꯃꯆꯥꯁꯤꯡ ꯚꯣꯇꯔ ꯂꯤꯁꯇ ꯍꯥꯞꯅꯤꯡꯕ ꯍꯥꯞꯆꯤꯟꯕ ꯌꯥꯔꯣꯏ꯫ ꯀꯔꯤꯒꯨꯝꯕ ꯍꯥꯞꯆꯤꯜꯂꯕ, ꯍꯥꯞꯂꯤꯕ ꯃꯤ ꯑꯗꯨꯅ ꯑꯐ ꯐꯠꯇ ꯄꯨꯝꯅꯃꯛꯀꯤ ꯇꯦꯛꯆꯥꯛ ꯄꯨꯒꯗꯕꯅꯤ꯫ ꯃꯗꯨꯗ JCILPSꯅ ꯇꯨꯃꯤꯟꯅ ꯌꯦꯡꯗꯨꯅ ꯂꯩꯔꯣꯏ꯫ ꯊꯥꯡꯃꯩꯕꯟ BJP ꯃꯟꯗꯜꯒꯤ ꯊꯪꯒꯥꯜ ꯕꯖꯥꯔ ꯋꯥꯔꯗ ꯅꯝꯕꯔ 5ꯇ ꯑꯣꯐꯤꯁ ꯑꯃ BJPꯒꯤ ꯄ꯭ꯔꯁꯤꯗꯦꯟꯠꯅ ꯍꯥꯡꯗꯣꯛꯄ ꯅꯨꯃꯤꯠꯇ ꯍꯥꯏꯈꯤꯕ ꯋꯥꯐꯝ, ꯃꯃꯥꯡꯒꯤ ꯀꯪꯒ꯭ꯔꯦꯁ ꯂꯩꯉꯥꯛꯀꯤ ꯃꯇꯝꯗ ꯁꯣꯁꯤꯌꯣ ꯏꯀꯣꯅꯣꯃꯤ ꯀꯥꯁ ꯁꯦꯟꯁꯁꯇ ꯂꯧꯊꯣꯛꯈꯤꯕ ꯚꯣꯇꯔꯁꯤꯡ ꯑꯃꯨꯛ ꯅꯧꯅ BJP ꯒꯣꯚꯔꯟꯃꯦꯟꯠꯅ ꯍꯥꯞꯆꯤꯟꯒꯅꯤ ꯍꯥꯏꯔꯤꯕꯁꯤ ꯂꯩꯕꯥꯛ ꯃꯤꯌꯥꯝꯅ ꯑꯃꯗꯤ ꯂꯩꯉꯥꯛ ꯑꯁꯤꯅ ꯀꯨꯞꯊꯅ ꯌꯦꯡꯁꯤꯟꯕ ꯆꯪꯂꯤ ꯍꯥꯏꯔꯤ꯫ ꯃꯃꯥꯡꯒꯤ ꯂꯩꯉꯥꯛꯀꯤ ꯃꯇꯝꯗ ꯖꯤꯔꯤꯒꯤ ꯀꯦꯟꯗꯤꯗꯦꯠ, ꯃꯇꯝꯗꯨꯒꯤ ꯃꯤꯅꯤꯁꯇꯔ ꯐꯥꯎꯕ ꯑꯣꯏꯔꯝꯕ ꯑꯃꯅ ꯃꯍꯥꯛꯀꯤ ꯚꯣꯇꯔ ꯃꯁꯤꯡ ꯌꯥꯝꯅꯅꯕ ꯃꯤꯌꯥꯟ ꯃꯆꯥ ꯃꯌꯥꯝ ꯑꯃ ꯈꯨꯟꯗꯥ ꯂꯩꯇꯥꯍꯟꯗꯨꯅ ꯚꯣꯇꯔ ꯂꯤꯁꯇ ꯍꯥꯞꯆꯤꯜꯂꯝꯕꯗꯒꯤ ꯉꯁꯤ ꯖꯤꯔꯤ ꯀꯔꯤ ꯑꯣꯏꯔꯤ? ꯃꯤꯇꯣꯞꯅ ꯚꯣꯠ ꯀꯥꯗꯨꯅ MLA ꯑꯣꯏꯈ꯭ꯔꯦ꯫ ꯍꯧꯖꯤꯛꯁꯨ ꯃꯤꯇꯣꯞ ꯃꯤꯌꯥꯟꯆꯥꯁꯤꯡꯒ ꯌꯥꯟꯁꯤꯟꯅꯗꯨꯅ ꯂꯩꯔꯤꯕ ꯀꯦꯟꯗ꯭ꯔ ꯊꯥꯡꯃꯩꯕꯟ, ꯎꯔꯤꯄꯣꯛ, ꯋꯥꯡꯈꯩ, ꯁꯒꯣꯜꯕꯟ ꯑꯁꯤꯅꯆꯤꯡꯕ ꯀꯦꯟꯗ꯭ꯔꯁꯤꯡ ꯏꯂꯦꯛꯁꯟ ꯅꯛꯁꯤꯜꯂꯛꯂꯕꯅꯤꯅ ꯌꯥꯝꯅ ꯀꯨꯞꯅ ꯌꯦꯡꯁꯤꯟꯅꯕ JCILPSꯅ ꯍꯣꯠꯅꯔꯤꯕ ꯑꯁꯤꯗ ꯏꯔꯝꯗꯝꯒꯤ ꯏꯔꯩꯆꯥꯁꯤꯡꯅ ꯃꯇꯦꯡ ꯄꯥꯡꯕꯤꯌꯨ ꯍꯥꯏꯔꯤ꯫ ꯑꯇꯣꯞꯄ ꯄꯥꯎ ꯑꯃꯅ, ꯆꯥꯗ 100 ꯚꯦꯛꯁꯤꯅꯦꯁꯟ ꯇꯧꯅꯕ ꯄꯥꯟꯗꯝꯗ ꯀꯣꯚꯤꯗ ꯚꯦꯛꯁꯤꯅꯦꯁꯟ ꯑꯦꯛꯁꯄ꯭ꯔꯦꯁ ꯆꯤꯐ ꯃꯤꯅꯤꯁꯇꯔꯅ ꯂꯝꯊꯥꯈ꯭ꯔꯦ꯫ ꯆꯥꯗ 100 ꯚꯦꯛꯁꯤꯅꯦꯁꯟ ꯇꯧꯅꯕ ꯄꯥꯟꯗꯝꯗ ꯀꯣꯚꯤꯗ ꯚꯦꯛꯁꯤꯅꯦꯁꯟ ꯑꯦꯛꯁꯄ꯭ꯔꯦꯁ ꯉꯁꯤ ꯃꯅꯤꯄꯨꯔꯒꯤ ꯆꯤꯐ ꯃꯤꯅꯤꯁꯇꯔ N ꯕꯤꯔꯦꯟꯅ CM ꯁꯦꯀ꯭ꯔꯦꯇꯔꯤꯌꯦꯠꯇꯒꯤ ꯂꯝꯊꯥꯈ꯭ꯔꯦ꯫ ꯊꯧꯔꯝ ꯑꯗꯨꯒ ꯃꯔꯤ ꯂꯩꯅꯅ ꯆꯤꯐ ꯃꯤꯅꯤꯁꯇꯔ ꯅꯣꯡꯊꯣꯝꯕꯝ ꯕꯤꯔꯦꯟ ꯁꯤꯡꯍꯅ ꯐꯣꯡꯗꯣꯛꯈꯤꯕꯗ, ꯉꯁꯤ ꯑꯍꯥꯟꯕꯒꯤ ꯑꯣꯏꯅ ꯒꯥꯔꯤ 15ꯅ ꯈꯨꯡꯒꯪꯒꯤ ꯂꯝꯁꯤꯡꯗ ꯆꯠꯇꯨꯅ ꯀꯣꯚꯤꯗ ꯚꯦꯛꯁꯤꯅꯦꯁꯟ ꯇꯧꯒꯅꯤ꯫ ꯚꯦꯛꯁꯤꯟ ꯀꯥꯞꯅꯕ ꯇꯤꯝ 20 ꯌꯥꯎꯔꯤ꯫ ꯒꯥꯔꯤ ꯑꯁꯤꯗ ꯚꯦꯛꯁꯤꯟ, ꯗꯣꯛꯇꯔ, ꯅꯔꯁ ꯌꯥꯎꯅ ꯗꯔꯀꯥꯔ ꯑꯣꯏꯕ ꯃꯄꯣꯠ ꯃꯆꯩꯁꯤꯡ ꯌꯥꯎꯅ ꯆꯠꯀꯅꯤ꯫ ꯑꯇꯣꯞꯄ ꯒꯥꯔꯤ 15 ꯑꯃꯁꯨ ꯂꯥꯛꯈꯤꯅꯤ꯫ ꯃꯗꯨꯗꯒꯤ ꯆꯤꯡꯒꯤ ꯂꯝ ꯌꯥꯎꯅ ꯃꯅꯤꯄꯨꯔꯒꯤ ꯃꯐꯝ ꯈꯨꯗꯤꯡꯗ ꯌꯧꯅꯕ ꯍꯣꯠꯅꯒꯅꯤ꯫ ꯚꯦꯛꯁꯤꯅꯦꯁꯟ ꯇꯧꯕꯗ ꯂꯥꯟꯅ ꯊꯥꯖꯕ ꯂꯩꯕꯗꯒꯤ ꯊꯣꯛꯂꯛꯇꯕ ꯀꯌꯥ ꯂꯩ꯫ ꯃꯗꯨꯗꯒꯤ ꯏꯟꯗꯤꯌꯥꯒꯤ ꯄ꯭ꯔꯥꯏꯝ ꯃꯤꯅꯤꯁꯇꯔꯅ ꯌꯨꯝ ꯌꯨꯝꯗ ꯆꯠꯂꯒ ꯃꯤꯑꯣꯏꯕꯒꯤ ꯄꯨꯟꯁꯤ ꯀꯟꯅꯕ ꯈꯣꯡꯊꯥꯡ ꯑꯁꯤ ꯂꯧꯈꯠꯂꯛꯄꯅꯤ꯫ ꯃꯅꯤꯄꯨꯔꯗ ꯄꯣꯖꯤꯇꯤꯚ ꯑꯣꯏꯕꯒꯤ ꯆꯥꯡ ꯍꯟꯊꯔꯕꯁꯨ ꯀꯣꯚꯤꯗꯇꯤ ꯂꯩꯔꯤ꯫ ꯉꯁꯤ ꯀꯣꯚꯤꯗ ꯂꯥꯏꯅꯥ ꯅꯥꯔꯤꯕꯁꯤꯡ ꯑꯁꯤ ꯆꯥꯗ 95ꯗꯤ ꯚꯦꯛꯁꯤꯟ ꯀꯥꯞꯇꯕ ꯃꯤꯑꯣꯏ ꯉꯥꯛꯇꯅꯤ꯫ ꯃꯔꯝ ꯑꯗꯨꯅ ꯃꯤꯄꯨꯝ ꯈꯨꯗꯤꯡꯅ ꯀꯣꯚꯤꯗ ꯚꯦꯛꯁꯤꯟ ꯁꯣꯏꯗꯅ ꯀꯥꯞꯊꯣꯛꯁꯤ꯫ ꯂꯩꯀꯥꯏ ꯂꯩꯀꯥꯏꯗ ꯒꯥꯔꯤ ꯑꯁꯤ ꯂꯥꯛꯄꯗ ꯏꯁꯥꯅ ꯊꯣꯛꯄꯤꯔꯛꯇꯨꯅ ꯚꯦꯛꯁꯤꯅꯦꯁꯟ ꯇꯧꯊꯣꯛꯄꯤꯌꯨ꯫ ꯂꯩꯀꯥꯏ ꯀ꯭ꯂꯕꯁꯤꯡꯅꯁꯨ ꯊꯣꯛꯄꯤꯔꯛꯇꯨꯅ ꯃꯅꯤꯄꯨꯔ ꯑꯁꯤ ꯆꯥꯗ 100 ꯚꯦꯛꯁꯤꯅꯦꯁꯟ ꯇꯧꯔꯕ ꯂꯝꯗꯝ ꯑꯃ ꯑꯣꯏꯍꯟꯅꯕ ꯍꯣꯠꯅꯃꯤꯟꯅꯔꯁꯤ ꯍꯥꯏꯅꯁꯨ CMꯅ ꯑꯄꯤꯜ ꯇꯧꯈꯤ꯫ ꯊꯧꯔꯝꯒ ꯃꯔꯤ ꯂꯩꯅꯅ ꯏꯝꯐꯥꯜ ꯋꯦꯁꯀꯤ DC Kiran ꯀꯨꯃꯥꯔꯅ ꯖꯒꯥꯏꯒꯣ ꯑꯃꯗꯤ ꯑꯦꯌꯔ ꯏꯟꯗꯤꯌꯥ ꯐꯥꯎꯟꯗꯦꯁꯟꯒ ꯈꯨꯠꯁꯝꯅꯗꯨꯅ ꯈꯣꯡꯊꯥꯡ ꯑꯁꯤ ꯄꯥꯏꯈꯠꯄꯅꯤ꯫ ꯑꯣꯛꯇꯣꯕꯔ ꯊꯥ ꯑꯁꯤꯗ ꯆꯥꯗ 100 ꯚꯦꯛꯁꯤꯟ ꯀꯥꯞꯅꯕꯒꯤ ꯄꯥꯟꯗꯝ ꯊꯝꯂꯤ꯫